ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯩꯔꯤꯕ ꯃꯈꯩ ꯃꯅꯤꯄꯨꯔ ꯀꯥꯏꯅꯤ ꯍꯥꯏꯕꯗꯤ ꯁꯤꯕ ꯁꯦꯅꯥ ꯃꯅꯤꯄꯨꯔꯅ ꯊꯥꯖꯗꯦ ꯍꯥꯏꯅ ꯁꯤꯕ ꯁꯦꯅꯥꯒꯤ ꯃꯥꯏꯀꯩꯗꯒꯤ ꯐꯣꯡꯗꯣꯔꯛꯂꯤ꯫ ꯉꯁꯤ ꯕꯥꯕꯨꯄꯥꯔꯥꯗ ꯂꯩꯕ ꯁꯤꯕ ꯁꯦꯅꯥꯒꯤ ꯑꯣꯐꯤꯁꯇ ꯃꯍꯥꯔꯥꯁꯇ꯭ꯔꯗꯒꯤ ꯂꯥꯛꯄ ꯕꯤꯖꯤꯅꯦꯁ ꯃꯦꯅꯦꯖꯃꯦꯟꯠꯀꯤ ꯑꯦꯁꯣꯁꯤꯌꯦꯠ ꯄ꯭ꯔꯣꯐꯦꯁꯔ ꯑꯣꯏꯕ ꯁꯥꯏꯀ꯭ꯂꯤꯁ ꯖꯌꯟꯇ ꯄꯗꯃꯥꯀꯔ ꯃꯍꯥꯖꯟꯕꯨ ꯕꯥꯕꯨꯄꯥꯔꯥꯗ ꯂꯩꯕ ꯁꯤꯕ ꯁꯦꯅꯥꯒꯤ ꯑꯣꯐꯤꯁꯀꯤ ꯃꯃꯥꯡꯗ ꯁꯤꯕ ꯁꯦꯅꯥꯒꯤ ꯊꯧꯃꯤꯁꯤꯡꯅ ꯇꯔꯥꯝꯅ ꯑꯣꯛꯄꯒ ꯃꯔꯤ ꯂꯩꯅꯅ ꯄꯥꯡꯊꯣꯛꯈꯤꯕ ꯄꯥꯎꯒꯤ ꯃꯤꯐꯝ ꯑꯃꯗ ꯁꯤꯕ ꯁꯦꯅꯥꯒꯤ ꯄ꯭ꯔꯁꯤꯗꯦꯟꯠ ꯑꯦꯟ ꯇꯣꯃꯤꯅ ꯐꯣꯡꯗꯣꯔꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯃꯍꯧꯁꯥꯒꯤ ꯈꯜ ꯀꯥꯏꯊꯔꯛꯂꯤꯕ ꯑꯁꯤ ꯅꯧꯅ ꯁꯦꯝꯒꯠꯅꯕ ꯍꯣꯠꯅꯕꯗ ꯍꯧꯖꯤꯛ ꯃꯤꯌꯥꯝ ꯈꯨꯗꯤꯡꯃꯛ ꯋꯥꯈꯜ ꯇꯥꯃꯤꯟꯅꯕ ꯃꯇꯝ ꯑꯣꯏꯔꯦ꯫ ꯃꯤꯌꯥꯝꯅ ꯍꯤꯡꯕꯗ ꯆꯪꯗꯕ ꯌꯥꯗ꯭ꯔꯕ ꯑꯣꯛꯁꯤꯖꯦꯟ ꯄꯤꯔꯤꯕ ꯎꯄꯥꯜꯁꯤꯡ ꯂꯩꯁꯤꯜꯂꯛꯇꯕꯅ ꯃꯍꯧꯁꯥꯒꯤ ꯈꯜꯗ ꯑꯀꯥꯏꯕ ꯀꯌꯥ ꯑꯃ ꯂꯥꯛꯏ꯫ ꯎꯃꯪ ꯋꯥꯃꯪꯁꯤꯡ ꯀꯣꯛꯊꯣꯔꯛꯄꯅ, ꯅꯣꯡ ꯂꯦꯞꯇꯅ ꯆꯨꯔꯛꯄꯅ ꯏꯁꯤꯡ ꯏꯆꯥꯎ ꯊꯣꯛꯂꯛꯄ ꯑꯃꯗꯤ ꯁꯥꯕꯒꯤ ꯆꯥꯡ ꯍꯦꯟꯒꯠꯂꯛꯂꯤ꯫ ꯃꯍꯧꯁꯥꯒꯤ ꯈꯜꯗ ꯑꯀꯥꯏꯕ ꯀꯌꯥ ꯑꯃ ꯂꯥꯛꯄꯗꯒꯤ ꯃꯤꯌꯥꯝ ꯈꯝ ꯊꯦꯡꯅ ꯋꯥꯅꯔꯦ꯫ ꯃꯁꯤꯅ ꯂꯥꯏꯅꯥ ꯇꯤꯟꯅꯥ ꯀꯌꯥ ꯑꯃ ꯄꯣꯛꯂꯛꯄꯒꯤ ꯃꯆꯥꯛ ꯑꯃꯁꯨ ꯑꯣꯏꯔꯤ꯫ ꯃꯔꯝ ꯑꯁꯤꯅ ꯌꯨꯝꯒꯤ ꯑꯀꯣꯏꯕꯗ ꯎꯄꯥꯜꯁꯤꯡ ꯊꯥꯖꯤꯟꯅꯕ ꯍꯣꯠꯅꯁꯤ꯫ ꯃꯃꯥꯡꯉꯩꯒꯤ ꯄꯨꯟꯁꯤꯔꯣꯜ ꯑꯗꯨ ꯍꯜꯂꯛꯅꯕ ꯍꯣꯠꯅꯕꯗ ꯑꯩꯈꯣꯏ ꯄꯨꯟꯅ ꯍꯣꯠꯅꯃꯤꯟꯅꯁꯤ ꯍꯥꯏꯅ ꯁꯤꯕ ꯁꯦꯅꯥꯒꯤ ꯃꯥꯏꯀꯩꯗꯒꯤ ꯑꯥꯄꯤꯜ ꯇꯧꯔꯛꯂꯤ꯫ ꯑꯩꯈꯣꯏꯒꯤ ꯃꯌꯥꯝ ꯄꯨꯝꯅꯃꯛ ꯑꯩꯈꯣꯏꯒꯤ ꯌꯨꯝꯒꯤ ꯑꯀꯣꯏꯕꯗ ꯎ ꯊꯥꯕ, ꯃꯤ ꯑꯃꯅ ꯎ ꯑꯅꯤꯗ ꯑꯣꯏꯔꯁꯨ ꯑꯍꯨꯝꯗ ꯑꯣꯏꯔꯁꯨ ꯊꯥꯕ, ꯑꯗꯨꯒ ꯂꯣꯏꯅꯅ ꯂꯣꯏꯅꯅ ꯑꯩꯈꯣꯏꯅ ꯑꯉꯝꯕ ꯖꯒꯥꯗ ꯎ ꯊꯥꯕꯒꯤ ꯊꯕꯛꯁꯦ ꯆꯪꯁꯤꯟꯕ ꯅꯠꯇ꯭ꯔꯒꯗꯤ ꯑꯩꯈꯣꯏ ꯆꯍꯤ 20ꯒꯤ ꯃꯇꯨꯡꯗꯗꯤ ꯑꯩꯈꯣꯏ ꯍꯧꯖꯤꯛ ꯗꯤꯜꯂꯤꯗ ꯁꯥꯔꯦ ꯍꯥꯏꯕ ꯗꯤꯜꯂꯤꯁꯦ ꯎꯄꯥꯜ ꯋꯥꯄꯥꯜꯅ ꯄꯤꯛ ꯊꯟꯅ ꯍꯧꯕ ꯖꯒꯥꯅꯦ꯫ ꯑꯗꯣ ꯑꯩꯈꯣꯏ ꯁꯤꯗꯗꯤ ꯑꯗꯨꯝꯅ ꯗꯤꯜꯂꯤꯒꯨꯝꯕ ꯑꯁꯥꯝꯒꯨꯝꯅ ꯑꯩꯈꯣꯏꯅ ꯄ꯭ꯔꯀꯤꯇꯤꯁꯤꯗ ꯑꯩꯈꯣꯏꯅ ꯈꯤꯇꯪ ꯃꯇꯦꯡ ꯄꯥꯡꯁꯤꯜꯂꯕꯗꯤ ꯑꯩꯈꯣꯏ ꯍꯥꯟꯅꯒꯤ ꯃꯍꯧꯁꯥꯒꯤ ꯈꯜ ꯑꯗꯨ ꯂꯥꯛꯄ ꯌꯥꯕꯒꯤ ꯆꯥꯟꯁꯦꯁ ꯂꯩꯒꯅꯤ꯫ ꯅꯠꯇ꯭ꯔꯕꯗꯤ ꯑꯩꯈꯣꯏ ꯅꯣꯡꯃ ꯅꯣꯡꯃꯒꯤ ꯑꯩꯈꯣꯏꯒꯤ ꯈꯜ ꯑꯁꯤ ꯀꯥꯏꯊꯔꯛꯄꯅ ꯅꯣꯡꯖꯨ ꯅꯨꯡꯁꯥꯒꯤ ꯃꯇꯝ ꯆꯥꯅ ꯅꯣꯡ ꯆꯨꯗ꯭ꯔꯦ, ꯃꯇꯝ ꯆꯥꯅ ꯑꯩꯈꯣꯏꯒꯤ ꯏꯪꯗ꯭ꯔꯦ꯫ ꯑꯁꯤꯅ ꯃꯔꯝ ꯑꯣꯏꯔꯀꯥꯟꯗ ꯑꯩꯈꯣꯏꯒꯤ ꯍꯥꯟꯅꯒꯤ ꯃꯤꯔꯣꯜꯁꯤꯡꯅ ꯐꯪꯉꯝꯕ ꯑꯩꯈꯣꯏꯒꯤ ꯐꯤꯔꯣꯜ ꯑꯗꯣ ꯑꯩꯈꯣꯏꯅ ꯐꯪꯕ ꯉꯝꯗ꯭ꯔꯦ꯫ ꯇꯣꯉꯥꯟ ꯇꯣꯉꯥꯟꯕ ꯖꯤꯕ ꯃꯈꯜ ꯀꯌꯥ ꯑꯩꯈꯣꯏ ꯏꯟꯚꯥꯏꯔꯟꯃꯦꯟꯠꯁꯤꯅ ꯃꯔꯝ ꯑꯣꯏꯔꯀꯥꯟꯗ ꯖꯤꯕ ꯃꯈꯜ ꯀꯌꯥ ꯃꯥꯡꯈ꯭ꯔꯦ꯫ ꯑꯗꯨꯅ ꯆꯍꯤ 25ꯗꯤ ꯑꯩꯈꯣꯏꯒꯤ ꯕꯦꯝꯕꯨ ꯐ꯭ꯂꯥꯋꯔꯁ, ꯑꯩꯈꯣꯏꯒꯤ ꯍꯦꯛꯇ ꯂꯩꯕꯥꯛꯇꯒꯤ ꯏꯟꯈꯠꯂꯛꯄ ꯏꯟꯆꯤ 3-4 ꯐꯥꯗ꯭ꯔꯤꯉꯩꯗ ꯀꯛꯑꯒ ꯁꯣꯏꯕꯨꯝ ꯁꯦꯝꯕ, ꯑꯗꯨꯗꯒꯤ ꯑꯩꯈꯣꯏꯒꯤ ꯎꯁꯤ ꯀꯛꯑꯒ ꯃꯩꯇꯥꯟ ꯁꯦꯝꯕ, ꯃꯗꯨ ꯂꯩꯁꯜꯂꯛꯇ꯭ꯔꯀꯥꯟꯗ ꯎꯔꯨ ꯑꯃꯨꯛ ꯁꯦꯝꯃꯒ ꯃꯩꯇꯥꯟ ꯁꯦꯝꯕ, ꯑꯗꯨꯒ ꯂꯣꯏꯅ ꯂꯣꯏꯅꯅ ꯑꯩꯈꯣꯏꯒꯤ ꯃꯤꯑꯣꯏꯕꯒ ꯇꯠꯅꯕ ꯊꯥꯅꯕ ꯌꯥꯗ꯭ꯔꯕ ꯃꯔꯤ ꯑꯃ ꯊꯠꯇꯅꯅꯕ ꯍꯣꯠꯅꯕ ꯀꯥꯡꯕꯨ ꯄꯨꯝꯅꯃꯛ ꯉꯁꯤꯗꯩꯗꯤ ꯆꯍꯤ 25ꯁꯤ ꯎꯄꯥꯜ ꯋꯥꯄꯥꯜ ꯑꯝꯇꯪ ꯌꯥꯟꯊꯠꯄꯤꯗꯅꯅꯕ, ꯊꯥꯖꯟꯕꯒꯤ ꯊꯕꯛ ꯅꯠꯇꯅ ꯌꯥꯟꯊꯠꯄꯤꯗꯅꯅꯕ ꯁꯤꯕ ꯁꯦꯅꯥꯒꯤ ꯃꯥꯏꯀꯩꯗꯒꯤ ꯁꯤꯃ ꯑꯄꯤꯜ ꯇꯧꯖꯔꯤ꯫ ꯑꯃꯔꯣꯝꯗ ꯃꯍꯥꯔꯥꯁꯇ꯭ꯔꯒꯤ ꯈ꯭ꯔꯤꯁ ꯌꯨꯅꯤꯚꯔꯁꯤꯇꯤꯒꯤ ꯚꯥꯏꯁ ꯄ꯭ꯔꯁꯤꯗꯦꯟꯠ ꯑꯃꯗꯤ ꯕꯤꯖꯤꯅꯦꯁ ꯃꯦꯅꯦꯖꯃꯦꯟꯠꯀꯤ ꯑꯦꯁꯣꯁꯤꯌꯦꯠ ꯄ꯭ꯔꯣꯐꯦꯁꯔ ꯑꯣꯏꯕ ꯁꯥꯏꯀ꯭ꯂꯤꯁ ꯖꯌꯟꯇ ꯄꯗꯃꯥꯀꯔ ꯃꯍꯥꯖꯟꯅ ꯐꯣꯡꯗꯣꯔꯛꯄꯗ, ꯎ ꯀꯌꯥ ꯊꯥꯖꯤꯟꯗꯨꯅ ꯃꯍꯧꯁꯥꯒꯤ ꯀꯥꯏꯊꯔꯛꯂꯤꯕ ꯈꯜ ꯑꯁꯤ ꯀꯟꯅꯅꯕ ꯄꯥꯎꯖꯦꯜ ꯄꯨꯕ ꯃꯍꯥꯛꯀꯤ ꯈꯣꯡꯆꯠ ꯑꯁꯤ ꯆꯠꯂꯤꯕ ꯆꯍꯤ ꯑꯁꯤꯒꯤ ꯖꯅꯨꯋꯥꯔꯤ 23ꯗꯒꯤ ꯍꯧꯈꯤꯕꯅꯤ꯫ ꯃꯔꯨꯑꯣꯏꯅ ꯃꯍꯥꯛꯅ ꯂꯝꯕꯤ ꯑꯁꯤ ꯐꯥꯎꯔꯛꯄ ꯃꯇꯝꯗ ꯐꯖꯕ ꯃꯐꯝ ꯀꯌꯥ ꯑꯃ ꯊꯦꯡꯅꯔꯛꯏ꯫ ꯃꯔꯨꯑꯣꯏꯅ ꯄꯣꯄꯤ ꯊꯥꯕꯒꯤ ꯊꯕꯛ ꯀꯌꯥ ꯄꯥꯏꯈꯠꯂꯛꯂꯤꯕ ꯑꯁꯤ ꯍꯧꯔꯛꯂꯤꯕ ꯇꯨꯡꯒꯤ ꯌꯨꯝꯕꯤꯔꯦꯜꯁꯤꯡꯒꯤ ꯑꯣꯏꯅ ꯌꯥꯝꯅ ꯐꯠꯇꯦ꯫ ꯃꯁꯤꯅ ꯃꯤꯑꯣꯏ ꯀꯌꯥ ꯑꯃ ꯃꯥꯡꯍꯟꯒꯗꯧꯔꯤꯕꯅꯤ꯫ ꯑꯐꯕ ꯈꯨꯟꯅꯥꯏ ꯑꯃ ꯁꯦꯝꯕꯗ ꯑꯩꯈꯣꯏꯒꯤ ꯊꯧꯗꯥꯡ ꯌꯥꯝꯅ ꯆꯥꯎꯏ꯫ ꯃꯍꯧꯁꯥꯒꯤ ꯈꯜ ꯑꯁꯤ ꯍꯦꯟꯅ ꯀꯥꯏꯊꯔꯛꯇ꯭ꯔꯤꯉꯩꯗ ꯑꯩꯈꯣꯏ ꯋꯥꯈꯜ ꯇꯥꯃꯤꯟꯅꯗꯨꯅ ꯁꯦꯝꯗꯣꯛꯃꯤꯟꯅꯍꯧꯁꯤ ꯍꯥꯏꯕ ꯋꯥꯐꯝ ꯐꯣꯡꯗꯣꯛꯈꯤ꯫ तकरीबन तो मुझे काफ़ी अच्छा सपोर्ट मिला है। ऑफ कोर्स, फिजिकली एंड्योरिंग तो होता है ये पूरा, मतलब पूरा साइकिल चला रहे हैं तो कहीं थक जाते हैं, कहीं साइकिल पंक्चर हो जाती है, थोड़ी कुछ ख़राब हो जाती है, तो फिर वहाँ पे फिर थोड़ा सपोर्ट भी लेना पड़ता है, कभी खुद उसको ठीक करना पड़ता है, कहीं हेल्प नहीं मिले तो। तो ये सारे थोड़े जो लॉजिस्टिकल चैलेंजेस है कहीं आ जाते हैं। जैसे अभी नॉर्थ ईस्ट में आया तो थोड़ी ज़्यादा दिक्कत हुई, क्योंकि उसका टेरेन काफ़ी डिफिकल्ट है और कहीं कहीं रास्ता भी बहुत ख़राब है। जैसे मिजोरम से मैं मणिपुर में आने की कोशिश करता काखुआन के थ्रू, तो वो काफ़ी मतलब बीच में दिक्कत आई थी, क्योंकि मतलब मेरी साइकिल पूरी आधी मिट्टी में जा रही थी। तो ये सारी जो लॉजिस्टिकल चैलेंजेस है वो तो थोड़ी थोड़ी आती है, लेकिन बाकी आप जैसा सपोर्ट मुझे कभी मिल जाता है तो फिर थोड़ी सहूलियत हो जाती है। अभी नागालैंड जाऊंगा मैं, कोहिमा, कोहिमा, फिर अरुणाचल, फिर अरुणाचल से एग्जिट करके आसाम, जलपाईगुड़ी से, फिर सिलीगुड़ी से, फिर बिहार, यूपी, फिर कश्मीर, हिमाचल, पंजाब, लद्दाख, कश्मीर, और फिर वो पंजाब से राजस्थान, और जहाँ से मैंने शुरू किया था गुजरात में, जो नाडाबेट करके एक जगह है जहाँ से इंडिया पाकिस्तान बॉर्डर शुरू होता है, वहीं पे मैं उसको कंक्लूड करूंगा। तो ये पूरा बेसिकली इंडिया का चक्कर काटना है।